ꯀꯨꯝꯖꯥ 1993ꯒꯤ ꯃꯅꯤꯄꯨꯔ ꯀꯦꯗꯔ IAS officer Prashant Kumar ꯁꯤꯡꯅ ꯃꯅꯤꯄꯨꯔꯒꯤ ꯆꯤꯐ ꯁꯦꯀ꯭ꯔꯦꯇꯔꯤ ꯑꯣꯏꯔꯒꯅꯤ꯫ ꯄꯥꯎ ꯑꯁꯤꯅ ꯍꯥꯏ, ꯏꯟꯗꯤꯌꯥ ꯒꯚꯔꯟꯃꯦꯟꯠꯅ ꯃꯅꯤꯄꯨꯔꯒꯤ ꯆꯤꯐ ꯁꯦꯀ꯭ꯔꯦꯇꯔꯤ ꯕꯤꯅꯤꯠ ꯖꯣꯁꯤꯕꯨ ꯃꯤꯅꯤꯁꯇ꯭ꯔꯤ ꯑꯣꯐ ꯍꯥꯌꯔ ꯑꯦꯖꯨꯀꯦꯁꯟꯒꯤ ꯁꯦꯀ꯭ꯔꯦꯇꯔꯤ ꯑꯣꯏꯅ ꯍꯥꯞꯈ꯭ꯔꯕ ꯃꯇꯨꯡꯗ ꯍꯥꯡꯗꯨꯅ ꯂꯩꯔꯛꯄ ꯃꯅꯤꯄꯨꯔꯒꯤ ꯆꯤꯐ ꯁꯦꯀ꯭ꯔꯦꯇꯔꯤꯒꯤ ꯐꯝ ꯑꯁꯤ Ministry of New and Renewable Energyꯒꯤ secretary ꯑꯣꯏꯔꯤꯕ ꯀꯨꯝꯖꯥ 1993ꯒꯤ ꯃꯅꯤꯄꯨꯔ ꯀꯦꯗꯔ IAS officer Prashant Kumar ꯁꯤꯡ ꯍꯥꯞꯈ꯭ꯔꯦ ꯍꯥꯏꯔꯤ꯫ ꯄ꯭ꯔꯦꯁꯅ ꯐꯪꯕ ꯄꯥꯎ ꯑꯃꯒꯤ ꯃꯇꯨꯡ ꯏꯟꯅ, ꯁꯦꯟꯇ꯭ꯔꯦꯜ ꯒꯚꯔꯟꯃꯦꯟꯠꯀꯤ ꯑꯌꯥꯕ ꯃꯇꯨꯡ ꯏꯟꯅ ꯃꯅꯤꯄꯨꯔ ꯂꯩꯉꯥꯛꯅ PK ꯁꯤꯡ ꯑꯅꯧꯕ ꯆꯤꯐ ꯁꯦꯀ꯭ꯔꯦꯇꯔꯤ ꯑꯣꯏꯅ ꯍꯥꯞꯄꯅꯤ ꯍꯥꯏꯔꯤ꯫ ꯄꯟꯕ ꯌꯥꯕꯗꯤ, ꯑꯣꯟꯂꯥꯏꯟ ꯅ꯭ꯌꯨꯁ ꯏꯟꯗꯤꯌꯟ ꯃꯥꯟꯗꯥꯔꯤꯟꯅ ꯃꯃꯥꯡꯗ ꯄꯤꯈꯤꯕ ꯔꯤꯄꯣꯔꯠꯀꯤ ꯃꯇꯨꯡ ꯏꯟꯅ, ꯃꯅꯤꯄꯨꯔꯒꯤ ꯆꯤꯐ ꯁꯦꯀ꯭ꯔꯦꯇꯔꯤꯒꯤ ꯐꯝ ꯑꯁꯤ ꯃꯅꯤꯄꯨꯔ ꯀꯦꯗꯔ IAS officer ꯑꯍꯨꯝ, ꯄ꯭ꯔꯁꯥꯟꯠ ꯀꯨꯃꯥꯔ 1993, ꯔꯥꯖꯦꯁ ꯑꯒꯔꯋꯥꯜ 1994 ꯑꯃꯁꯨꯡ ꯕꯤꯕꯦꯛ ꯀꯨꯃꯥꯔ ꯗꯤꯋꯥꯈꯥꯟ 1993ꯒꯤ ꯃꯔꯛꯇꯒꯤ ꯑꯃ ꯍꯥꯞꯂꯕ ꯌꯥꯏ ꯍꯥꯏꯈꯤꯕꯅꯤ꯫